nga tauraga thongge sini rowne sina machal hakadaba tauraga oin thongase tawne nga thadaba hawrage khang se sare mai katang lai thage sini mathang tawa hogalage sai nga tawdo sai loi chale hoji ai hinjang thongba hawrage ai thagale thau chare ji tejpata na thadarage khabi khatang chaw om di pai ning mani se aina thau sing hatang ingda lu ra ba yam saman gre dan tilau thadarage jangan thadarage rangse aina khudakta jira phadigom se khudakta suban sina mana nusiena machu dei kari kara de aina loi chitlaga thamme pa pise ta mo usalage alu se hapra so dum ya bane do ra so khatang alu se hana khatang ngau tho
ꯉꯥꯗꯤ ꯃꯨꯜꯂꯒ ꯃꯁꯥꯅ ꯂꯩꯖꯔꯕꯅꯤꯅꯀꯣ ꯑꯂꯨꯁꯦ ꯉꯧꯔꯒꯦ ꯉꯥꯛꯇꯪ ꯑꯂꯨꯁꯦ ꯉꯥꯛꯇꯪ ꯉꯧꯈꯤꯒꯦ ꯌꯥꯔꯦ ꯉꯥꯏꯍꯥꯛ ꯈꯥꯃꯦꯟ ꯑꯁꯤꯟꯕꯁꯦ ꯍꯥꯞꯆꯤꯟꯒꯦ ꯑꯩꯅ ꯉꯁꯥꯏ ꯊꯤꯠꯈꯤꯕ ꯃꯆꯨꯒ ꯃꯔꯨ ꯃꯔꯥꯡ ꯀꯔꯤ ꯀꯔꯥꯁꯦ ꯀꯩꯅꯣ ꯇꯧꯁꯜꯂꯒꯦ ꯍꯥꯞꯆꯤꯜꯂꯒꯦ ꯁꯤꯗ ꯂꯣꯏꯅꯃꯛ ꯌꯥꯎꯔꯦ ꯍꯩꯔꯤꯕꯣꯞꯇꯒꯤ ꯁꯤꯡꯗꯒꯤ ꯂꯣꯏ ꯌꯥꯎꯔꯦ ꯑꯩꯅ ꯊꯤꯠꯂꯤꯁꯤꯗ ꯃꯦꯊꯤ ꯄꯥꯎꯗꯔ ꯀꯔꯤ ꯀꯔꯥ ꯃꯆꯨꯁꯤ ꯁꯤꯗ ꯂꯣꯏ ꯌꯥꯎꯔꯦ ꯄꯥꯁꯟꯈ꯭ꯔꯗꯤ ꯍꯥꯎꯔꯔꯣꯏ ꯑꯗꯨꯅ ꯁꯤ ꯍꯩꯖꯤꯜꯂꯒꯦ ꯈꯇꯪ ꯑꯃ ꯍꯥꯞꯆꯜꯂꯦ ꯉꯥꯏꯍꯥꯛꯇꯪ ꯃꯈꯨꯝ ꯈꯨꯝꯖꯤꯜꯂꯒ ꯂꯣꯜꯂꯒꯦ ꯃꯍꯤ ꯍꯥꯞꯄ ꯌꯥꯔꯅꯤ ꯃꯍꯤ ꯍꯥꯞꯆꯤꯟꯖꯔꯒꯦ ꯉꯁꯥꯏꯅ ꯏꯁꯤꯡꯁꯦ ꯁꯧꯔꯒ ꯂꯩꯈ꯭ꯔꯕꯅꯤ ꯃꯍꯤꯁꯦ ꯇꯧꯔꯒ ꯈꯔ ꯁꯧꯍꯜꯂꯒꯦ ꯃꯍꯤꯁꯦ ꯉꯥꯛꯇꯪ ꯁꯧꯍꯜꯂꯀꯥꯟꯗ ꯉꯥꯁꯦ ꯊꯥꯗꯔꯒꯦ ꯍꯥꯡꯗꯣꯛꯑꯒ ꯌꯦꯡꯒꯦ ꯁꯤ ꯊꯨꯝ ꯈꯛꯇ ꯆꯥꯏꯁꯤꯜꯍꯧꯔꯒꯦ ꯊꯨꯝ ꯍꯥꯞꯆꯤꯜꯍꯧꯔꯒꯦ ꯏꯁꯤꯡ ꯑꯁꯥꯕꯗꯤ ꯉꯁꯥꯏꯅ ꯂꯨꯝꯊꯣꯛꯑ ꯂꯩꯔꯦ ꯑꯗꯨꯒ ꯍꯣꯔꯦꯟ ꯑꯩ ꯉꯥꯛꯇꯪ ꯂꯣꯟꯈꯤꯒꯦ ꯃꯆꯨ ꯐꯖꯅꯕ ꯉꯥ ꯍꯥꯞꯆꯤꯟꯖꯔꯒꯦ ꯃꯍꯤꯁꯦ ꯕꯣꯡ ꯕꯣꯡ ꯁꯧꯔꯦ ꯈꯨꯝꯖꯤꯜꯂꯒꯦ ꯑꯗꯩꯗꯤ ꯂꯣꯏꯁꯟꯕ ꯌꯥꯔꯛꯑꯅꯤ ꯃꯩ ꯃꯨꯜꯂꯕ ꯄꯣꯠ ꯉꯥꯛꯇꯅꯤꯅ ꯌꯥꯝ ꯂꯣꯏꯁꯜꯂꯒꯦ ꯒꯔꯝ ꯃꯁꯂꯥꯁꯨ ꯈꯔ ꯊꯛꯆꯟꯒꯦ ꯐꯗꯤꯒꯣꯝ ꯊꯥꯛꯆꯜꯂꯒꯦ ꯌꯥꯝ ꯂꯣꯏꯁꯜꯂꯦ ꯁ꯭ꯋꯥꯏꯗ ꯁꯨꯝ ꯂꯣꯏꯁꯜꯂꯒꯦ ꯃꯌꯥꯝ ꯂꯣꯏꯁꯜꯂꯦ ꯂꯣꯏꯁꯜꯂꯒꯦꯀꯣ ꯃꯌꯥꯝ ꯆꯥꯕꯗꯤ ꯎꯠꯆꯔꯛꯑꯔꯣꯏ